Welcome back to my channel. ꯑꯃꯨꯛ ꯍꯟꯅ ꯈꯨꯔꯨꯝꯖꯔꯤ ꯇꯔꯥꯝ ꯅꯣꯛꯆꯔꯤ ꯃꯌꯥꯝꯕꯨ. ꯍꯧꯖꯤꯛꯀꯥꯟꯒꯤ ꯅꯨꯄꯤꯈꯩꯁꯦ ꯁꯤꯒꯤ ꯃꯇꯥꯡꯗ ꯉꯥꯡꯒꯦ ꯉꯁꯤꯗꯤ. ꯀꯥꯟꯅꯗꯦ. ꯍꯧꯖꯤꯛꯀꯥꯟ ꯅꯨꯄꯤꯈꯩꯁꯦ ꯀꯩꯅꯣ ꯈꯪꯗꯦ. ꯀꯔꯤꯒꯤꯅꯣ ꯈꯪꯗꯦ ꯍꯥꯏꯕ. ꯃꯣꯏꯅ ꯃꯁꯝꯒꯁꯦ ꯉꯥꯡꯅꯒꯩ ꯁꯪꯖꯜꯂꯒ ꯀꯔꯤꯒꯤꯅꯣꯕ ꯃꯣꯏꯅ ꯃꯁꯝꯒꯁꯦ ꯉꯥꯡꯅ ꯁꯪꯖꯜꯂꯤꯁꯦ ꯀꯔꯤꯒꯤꯅꯣ ꯈꯪꯗꯦꯅꯦ. ꯂꯝꯕꯤ ꯁꯣꯔꯣꯛꯁꯤꯗ ꯍꯣꯇꯦꯜ ꯆꯠꯂꯤꯕ ꯍꯧꯖꯤꯛꯀꯥꯟ ꯅꯨꯄꯤꯈꯩꯁꯦ ꯃꯁꯝꯁꯦ ꯉꯥꯡꯁꯪ ꯉꯥꯡꯅ ꯁꯪꯉꯅꯦ ꯂꯝꯕꯤ ꯁꯣꯔꯣꯛꯁꯤꯗꯅꯦ ꯆꯠꯂꯤꯕ ꯑꯃꯇꯕꯨ ꯌꯦꯡꯅꯤꯡꯗꯕ ꯅꯥꯕ ꯅꯠꯇꯦ. ꯏꯄꯥ ꯏꯄꯨꯅ ꯄꯤꯊꯣꯔꯛꯄ ꯁꯝ ꯑꯃꯨꯕꯁꯤꯗ ꯃꯣꯏꯅ ꯑꯉꯥꯡꯕ ꯑꯃꯨꯛ ꯁꯪꯖꯜꯂꯒ ꯀꯔꯤꯅꯣ ꯃꯣꯏꯅ ꯐꯖꯩꯅ ꯈꯜꯂꯤꯗꯨꯕꯨ ꯀꯔꯤꯅꯣꯕ. ꯑꯗꯣ ꯑꯩ ꯁꯨꯝ ꯃꯌꯥꯝꯗ ꯋꯥꯔꯧꯅ ꯍꯥꯏꯖꯕ ꯅꯠꯆꯗꯦ. ꯁꯤꯒꯤꯁꯤꯗꯤꯀꯣ ꯁꯨꯝ ꯑꯩꯈꯣꯏ ꯏꯄꯥ ꯏꯄꯨꯅ ꯄꯤꯊꯣꯔꯛꯄ ꯁꯝ ꯑꯃꯨꯕꯗꯣ ꯑꯗꯨꯗꯣ ꯁꯨꯝ ꯀꯟꯖꯅꯤꯡꯕꯒꯤ ꯍꯥꯏꯖꯕꯅꯤ. ꯁꯨꯝ ꯏꯆꯟ ꯏꯆꯦꯁꯤꯡ ꯂꯥꯟꯅ ꯈꯟꯕꯤꯒꯅꯨ. ꯑꯩꯅ ꯉꯥꯡꯖꯔꯤꯕ ꯇꯣꯄꯤꯛ ꯑꯁꯤꯗ ꯏꯆꯟ ꯏꯆꯦꯁꯤꯡ ꯂꯥꯟꯅ ꯈꯟꯕꯤꯒꯅꯨ. ꯃꯌꯥꯝ ꯁꯤ ꯍꯥꯏꯔꯒ ꯑꯩ ꯂꯣꯏꯁꯤꯟꯖꯔꯒꯦ. ꯑꯩꯒꯤ ꯚꯤꯗꯤꯑꯣꯁꯦ ꯅꯨꯡꯉꯥꯏꯕꯤꯔꯒꯗꯤ ꯂꯥꯏꯛ ꯇꯧꯕꯤꯌꯨ, ꯁꯕꯁꯀ꯭ꯔꯥꯏꯕ ꯇꯧꯕꯤꯌꯨ ꯑꯃꯁꯨꯡ ꯁꯤꯌꯔ ꯇꯧꯕꯤꯌꯨ.